ꯑꯩꯒꯤꯁꯨ ꯏꯃꯥ ꯏꯄꯥ ꯂꯩꯖꯔꯝꯂꯕꯗꯤ ꯏꯆꯥꯒꯤꯗꯃꯛꯅꯤ ꯍꯥꯏꯗꯨꯅ ꯆꯦꯟ ꯆꯣꯡꯗꯨꯅ ꯍꯣꯠꯅꯕꯤꯔꯝꯒꯗꯕꯅꯤ. ꯑꯗꯨꯕꯨ ꯑꯩꯒꯤ ꯂꯥꯏꯕꯛꯁꯤꯗꯗꯤ ꯅꯣꯡꯗꯝꯕ ꯃꯍꯥꯛꯅ ꯇꯝꯕꯤꯔꯝꯗ꯭ꯔꯦ. ꯑꯩꯒꯤ ꯃꯄꯣꯛꯁꯦ ꯏꯃꯥ ꯏꯄꯥꯒꯤ ꯃꯤꯅꯨꯡꯁꯤ ꯐꯪꯗꯅ ꯑꯗꯨꯃꯛ ꯂꯣꯏꯈꯤꯕ ꯇꯥꯔꯕ꯭ꯔꯥ? ꯃꯊꯪ ꯃꯄꯣꯛ ꯍꯥꯏꯕꯗꯨꯅ ꯂꯩꯔꯝꯕ ꯊꯣꯛꯂꯕꯗꯤ ꯃꯄꯣꯛꯇꯨꯗ 이마 이빠기 미누시 펑즈기 아이기니 하이브다 까나블레이리베게 아이기 학상되기 따리바 아이기 이미시는더라 와로데 아이 까나도서 와로데 아속 돈바디기 돈라바 아이기 모보시다 아이 까나보서 와로바 동디